ꯁꯣ, ꯁꯣꯂꯤꯗ ꯁ꯭ꯇꯦꯠꯀꯤ ꯄꯥꯔꯠ 4ꯁꯤꯗ ꯑꯩꯈꯣꯏꯅ ꯍꯧꯖꯤꯛ ꯅꯩꯅꯒꯗꯣꯏꯁꯦ number of particles or atoms per unit cell, ꯅꯠꯇ꯭ꯔꯒꯅ ꯑꯇꯣꯞꯄ ꯃꯃꯤꯡꯗ ꯀꯩ ꯍꯥꯏ? ꯑꯩꯈꯣꯏꯅ ꯔꯦꯡꯛ ꯑꯣꯐ ꯌꯨꯅꯤꯠ ꯁꯦꯜ ꯍꯥꯏꯀꯣ, ꯔꯦꯡꯛ ꯑꯣꯐ ꯌꯨꯅꯤꯠ ꯁꯦꯜ꯫ ꯁꯤ ꯀꯩꯅ ꯗꯤꯅꯣꯠ ꯇꯧꯗꯣꯏꯅꯣ? Zꯅ ꯗꯤꯅꯣꯠ ꯇꯧꯅꯤꯀꯣ, Zꯅ ꯗꯤꯅꯣꯠ ꯇꯧꯅꯤ, ꯔꯦꯡꯛ ꯅꯠꯇ꯭ꯔꯒ number of particle per unit cell. ꯁꯤꯒꯤ number of particle per unit cell ꯅꯠꯇ꯭ꯔꯒ ꯔꯦꯡꯛꯁꯤ ꯈꯪꯗ꯭ꯔꯤꯉꯩꯗ ꯑꯩꯈꯣꯏꯅ ꯀꯟꯁꯦꯞ ꯈꯔ ꯈꯪꯕ ꯗꯔꯀꯥꯔ ꯑꯣꯏꯀꯣ꯫ ꯀꯟꯁꯦꯞꯇꯨ ꯀꯩ ꯀꯩꯅꯣ ꯌꯦꯡꯁꯤ꯫ ꯑꯩꯈꯣꯏꯅ ꯀ꯭ꯌꯨꯕ ꯑꯃ, ꯌꯥꯝ ꯃꯔꯨ ꯑꯣꯏꯀꯣ, ꯁꯤꯗ ꯕꯦꯁ ꯇꯧꯕ ꯅ꯭ꯌꯨꯃꯔꯤꯀꯦꯜꯁ ꯌꯥꯝ ꯇꯣꯏꯅ ꯍꯪꯕꯅꯦ꯫ ꯁꯣ, ꯁꯄꯣꯁ ꯁꯤꯁꯤ ꯀ꯭ꯌꯨꯕꯅꯦ ꯈꯜꯂꯣ꯫ ꯁꯣ, ꯁꯤꯒꯤ ꯀ꯭ꯌꯨꯕ ꯑꯃꯗ ꯑꯩꯈꯣꯏꯅ ꯂꯥꯁ ꯀ꯭ꯂꯥꯁꯇ ꯇꯧꯈ꯭ꯔꯦꯀꯣ, ꯀ꯭ꯌꯨꯕ ꯑꯃꯗ ꯀꯣꯔꯅꯔ ꯀꯌꯥ ꯂꯩ? ꯀꯣꯔꯅꯔ ꯅꯤꯄꯥꯜ ꯂꯩ ꯈꯪꯈ꯭ꯔꯦ꯫ ꯑꯦꯖ ꯀꯌꯥ ꯂꯩ? ꯑꯦꯖ 12 ꯂꯩ ꯈꯪꯉꯦ꯫ ꯅꯦꯛꯁꯇ ꯕꯣꯗꯤ ꯁꯦꯟꯇꯔ ꯀꯌꯥ ꯂꯩ ꯍꯥꯏ? ꯕꯣꯗꯤ ꯁꯦꯟꯇꯔ ꯑꯃ ꯂꯩ ꯍꯥꯏꯒꯤꯀꯣ꯫ ꯑꯗꯨꯒ ꯐꯦꯁ ꯁꯦꯟꯇꯔ, ꯐꯦꯁ ꯀꯌꯥ ꯂꯩ? ꯐꯦꯁ ꯇꯔꯨꯛ ꯂꯩ꯫ ꯁꯤ ꯃꯈꯩꯁꯦ ꯈꯪꯉꯦ꯫ ꯕꯣꯗꯤ ꯗꯥꯏꯒꯣꯅꯦꯜ ꯀꯌꯥꯅꯣ? ꯑꯩ ꯕꯣꯗꯤ ꯗꯥꯏꯒꯣꯅꯦꯜ BD ꯏꯔꯒꯦꯀꯣ, ꯕꯣꯗꯤ ꯗꯥꯏꯒꯣꯅꯦꯜ ꯃꯔꯤ꯫ ꯁꯣ, ꯍꯥꯏꯔꯤꯕ ꯄꯣꯠꯁꯤꯡꯁꯦ ꯅꯁꯥꯅ ꯄꯥꯏꯔꯒ ꯌꯦꯡꯉꯨꯀꯣ꯫ ꯀ꯭ꯌꯨꯕ ꯑꯃꯗ ꯑꯩꯅ ꯁꯤꯗ ꯍꯥꯏꯕ ꯃꯇꯝꯗꯗꯤ ꯅꯪ ꯆꯤꯟꯐꯥ ꯑꯣꯏꯅ ꯄꯨꯈꯤꯒꯅꯦꯕꯀꯣ꯫ ꯑꯗꯨꯅ ꯅꯁꯥꯅ ꯀ꯭ꯌꯨꯕ ꯑꯃ ꯂꯧꯔꯣ, ꯎꯀꯛꯅ ꯁꯥꯕꯅꯤ ꯈꯪꯗꯦ, ꯀ꯭ꯌꯨꯕ ꯂꯩꯇ ꯂꯩꯇ꯭ꯔꯒꯅ ꯀ꯭ꯌꯨꯕꯣꯏꯗ ꯑꯃ ꯄꯥꯏꯔꯣ, ꯑꯗꯨꯒ ꯀꯣꯔꯅꯔ ꯀꯌꯥ ꯂꯩ ꯊꯤꯌꯨ, ꯅꯤꯄꯥꯟ ꯁꯨꯒꯅꯤ, ꯑꯦꯖ ꯊꯤꯌꯨ, 12 ꯁꯨꯒꯅꯤ, ꯕꯣꯗꯤ ꯁꯦꯟꯇꯔꯁꯤꯗꯤ ꯃꯔꯛꯀꯤ ꯑꯣꯏꯗꯣꯏꯅꯤꯅ ꯑꯃ ꯂꯩꯔꯅꯤ, ꯐꯦꯁ ꯀꯌꯥ ꯁꯨꯒꯅꯤ? ꯇꯔꯨꯛ, ꯕꯣꯗꯤ ꯗꯥꯏꯒꯣꯅꯦꯜ ꯀꯌꯥ ꯂꯩꯒꯅꯤ? ꯃꯔꯤ꯫ ꯌꯥꯔꯦꯀꯣ? ꯍꯧꯖꯤꯛ ꯑꯩꯈꯣꯏꯅ ꯌꯦꯡꯗꯣꯏꯁꯤ ꯃꯥꯒꯤ ꯀꯟꯇ꯭ꯔꯤꯕ꯭ꯌꯨꯁꯟ ꯀꯌꯥꯅꯣ ꯌꯦꯡꯗꯣꯏꯅꯦꯕꯀꯣ꯫ ꯑꯗꯨꯅ ꯀꯟꯇ꯭ꯔꯤꯕ꯭ꯌꯨꯁꯟꯁꯤ ꯌꯦꯡꯗ꯭ꯔꯤꯉꯩ ꯃꯃꯥꯡꯗ ꯀꯟꯇ꯭ꯔꯤꯕ꯭ꯌꯨꯁꯟ ꯀꯌꯥꯅꯣ ꯈꯪꯅꯕ ꯑꯩ ꯁꯤꯗ ꯐꯥꯔꯁꯇ ꯌꯦꯡꯉꯨꯀꯣ꯫ ꯁꯄꯣꯁ ꯑꯩ ꯁꯤꯗ ꯀ꯭ꯌꯨꯕ ꯑꯃ ꯁꯤꯗ ꯌꯦꯛꯑꯦ꯫ ꯀ꯭ꯌꯨꯕ ꯑꯃ ꯊꯝꯃꯦꯀꯣ꯫ ꯁꯤꯒꯤ ꯀ꯭ꯌꯨꯕꯁꯤꯒꯤꯀꯣ, ꯁꯤꯒꯤ ꯀꯣꯔꯅꯔꯁꯦ ꯂꯧꯔꯦꯕ ꯑꯩ꯫ ꯁꯤꯒꯤ ꯀꯣꯔꯅꯔꯁꯦ ꯍꯧꯖꯤꯛ ꯑꯇꯣꯞꯄ ꯀ꯭ꯌꯨꯕ ꯀꯌꯥꯒ ꯀꯟꯇ꯭ꯔꯤꯕ꯭ꯌꯨꯠ ꯇꯧꯅꯦ ꯌꯦꯡꯗꯣꯏꯅꯦꯕ, ꯁꯤꯌꯔ ꯇꯧꯅꯒꯦ ꯌꯦꯡꯗꯣꯏꯅꯦꯕ ꯁꯤ ꯀꯣꯔꯅꯔꯁꯦ꯫ ꯑꯗꯨꯕꯨ ꯑꯁꯤ ꯍꯥꯏꯗ꯭ꯔꯤꯉꯩ ꯃꯃꯥꯡꯗ ꯅꯪꯅ ꯈꯪꯒꯗꯕ, ꯁꯤꯒꯤ ꯑꯩꯅ ꯁꯄꯣꯁ ꯑꯩꯅ ꯁꯤꯗ ꯀ꯭ꯌꯨꯕꯤꯛ ꯁꯦꯜ ꯑꯃ ꯂꯧꯔꯦ꯫ ꯁꯤꯒꯤ ꯁꯣꯝ ꯁꯥꯏꯠꯇ ꯈꯪꯉꯤꯀꯣ, ꯁꯣꯝ ꯁꯥꯏꯠꯁꯤꯗꯁꯨ, ꯔꯥꯏꯠ ꯁꯥꯏꯠꯇꯁꯨ ꯀ꯭ꯌꯨꯕꯤꯛ ꯁꯦꯜ ꯃꯌꯥꯝ ꯑꯃ ꯂꯩꯒꯅꯤ, ꯂꯦꯐ ꯁꯥꯏꯠꯇꯁꯨ ꯁꯤꯒꯨꯝꯕ ꯀ꯭ꯌꯨꯕꯤꯛ ꯁꯦꯜ ꯃꯌꯥꯝ ꯑꯃ ꯂꯩꯒꯅꯤ, ꯁꯤꯒꯤ ꯃꯊꯛꯇ ꯇꯣꯞ ꯁꯥꯏꯠꯇꯁꯨ ꯀ꯭ꯌꯨꯕꯤꯛ ꯁꯦꯜ ꯃꯌꯥꯝ ꯑꯃ ꯂꯩꯒꯅꯤ, ꯁꯤꯒꯤ ꯕꯣꯇꯝ ꯁꯥꯏꯠꯇꯁꯨ ꯀ꯭ꯌꯨꯕꯤꯛ ꯁꯦꯜ ꯃꯌꯥꯝ ꯑꯃ ꯂꯩꯒꯅꯤ, ꯐ꯭ꯔꯟ ꯁꯥꯏꯠꯇꯁꯨ ꯀ꯭ꯌꯨꯕꯤꯛ ꯁꯦꯜ ꯃꯌꯥꯝ ꯑꯃ ꯂꯩꯒꯅꯤ, ꯕꯦꯛ ꯁꯥꯏꯠꯇꯁꯨ ꯁꯤꯒꯨꯝꯕ ꯀ꯭ꯌꯨꯕꯤꯛ ꯁꯦꯜ ꯃꯌꯥꯝ ꯑꯃ ꯂꯩꯒꯅꯤ ꯍꯥꯏꯕꯁꯤ ꯑꯩꯈꯣꯏꯅ ꯂꯧꯁꯤꯟꯕ ꯗꯔꯀꯥꯔ ꯑꯣꯏꯌꯦꯕꯀꯣ꯫ ꯑꯗꯨꯅ ꯑꯁꯤ ꯂꯧꯁꯤꯜꯂꯕ ꯃꯇꯨꯡꯗ ꯑꯩꯈꯣꯏꯅ ꯀ꯭ꯌꯨꯕ ꯑꯃ ꯂꯧꯔꯦ꯫ ꯑꯩ ꯍꯧꯖꯤꯛ ꯀ꯭ꯌꯨꯕꯁꯤ ꯁꯤ ꯌꯦꯛꯑꯦꯀꯣ꯫ ꯁꯤꯒꯤ ꯀ꯭ꯌꯨꯕꯁꯤꯗ ꯑꯩ ꯅꯦꯛꯁꯇ ꯑꯩ ꯉꯁꯥꯏꯗꯣ ꯁꯤ ꯀ꯭ꯌꯨꯕꯁꯤꯗ ꯍꯦꯛ ꯊꯪꯅꯅ ꯀ꯭ꯌꯨꯕ ꯑꯃꯁꯨ ꯂꯩꯒꯅꯦꯕ, ꯁꯤꯒꯤ ꯁꯥꯏꯠꯇ ꯂꯩꯔꯦ ꯈꯜꯂꯣ꯫ ꯌꯥꯔꯦꯀꯣ? ꯑꯗꯨꯗꯤ ꯍꯧꯖꯤꯛ ꯁꯤꯒꯤ ꯀꯣꯔꯅꯔꯁꯦ ꯀ꯭ꯌꯨꯕ ꯀꯌꯥꯅ ꯁꯤꯌꯔ ꯇꯧꯔꯦ? ꯍꯧꯖꯤꯛ ꯀ꯭ꯌꯨꯕ ꯑꯅꯤꯅ ꯁꯤꯌꯔ ꯇꯧꯔꯦꯕꯀꯣ꯫ ꯑꯗꯨꯒ ꯑꯩ ꯉꯁꯥꯏ ꯀꯔꯤ ꯍꯥꯏꯒꯦ? ꯁꯤꯒꯤ ꯀ꯭ꯌꯨꯕꯁꯤꯒꯤ ꯃꯊꯛꯇ ꯀ꯭ꯌꯨꯕ ꯑꯃꯁꯨ ꯂꯩꯐꯝ ꯊꯣꯛꯑꯦ ꯍꯥꯏꯗꯣ ꯂꯩꯒꯅꯦꯕꯀꯣ꯫ ꯑꯗꯨꯗ ꯁꯤ ꯀ꯭ꯌꯨꯕꯁꯤ ꯁꯤ ꯂꯩꯔꯦ꯫ ꯍꯧꯖꯤꯛ ꯁꯤ ꯀꯣꯔꯅꯔꯁꯤ ꯍꯧꯖꯤꯛ ꯀ꯭ꯌꯨꯕ ꯀꯌꯥ ꯁꯤꯌꯔ ꯇꯧꯔꯦ? ꯀ꯭ꯌꯨꯕ ꯑꯍꯨꯝ ꯁꯤꯌꯔ ꯇꯧꯔꯦ꯫ ꯁꯤꯒꯤ ꯅꯥꯀꯟꯗꯁꯨ ꯀ꯭ꯌꯨꯕ ꯑꯃ ꯂꯩꯒꯅꯤ ꯍꯥꯏꯀꯣ꯫ ꯑꯗꯨꯗꯤ ꯍꯧꯖꯤꯛ ꯁꯤꯒꯤ ꯀ꯭ꯌꯨꯕꯁꯦ, ꯁꯤꯒꯤ ꯄꯣꯏꯟꯠꯁꯦ, ꯀꯣꯔꯅꯔꯁꯦ ꯀ꯭ꯌꯨꯕ ꯀꯌꯥ ꯁꯤꯌꯔ ꯇꯧꯔꯦ? ꯀ꯭ꯌꯨꯕ ꯃꯔꯤ ꯁꯤꯌꯔ ꯇꯧꯔꯦꯕ꯫ ꯌꯥꯔꯦꯀꯣ? ꯑꯗꯨꯒ ꯑꯩ ꯉꯁꯥꯏ ꯀꯔꯤ ꯍꯥꯏꯒꯦ ꯑꯃꯨꯛ? ꯁꯤꯒꯤ ꯀ꯭ꯌꯨꯕꯁꯤꯒꯤ ꯐ꯭ꯔꯟ ꯁꯥꯏꯠꯇꯁꯨ ꯀ꯭ꯌꯨꯕ ꯀꯌꯥ ꯂꯩꯅꯤ ꯍꯥꯏ? ꯀ꯭ꯌꯨꯕ ꯃꯌꯥꯝ ꯑꯃ ꯂꯩꯒꯅꯤ ꯍꯥꯏ꯫ ꯌꯥꯏꯀꯣ? ꯁꯤꯒꯤ ꯀ꯭ꯌꯨꯕꯁꯤꯒꯤ ꯆꯞ ꯃꯥꯟꯅꯕ ꯃꯃꯥꯡ ꯁꯥꯏꯠꯇ ꯑꯩ ꯀ꯭ꯌꯨꯕ ꯑꯃ ꯂꯩꯕꯗꯣ ꯑꯩ ꯁꯤ ꯕ꯭ꯂꯨꯁꯤꯅ ꯌꯦꯛꯑꯦ ꯈꯜꯂꯦ꯫ ꯌꯥꯏꯀꯣ? ꯁꯤꯒ ꯀꯣꯔꯅꯔ ꯍꯧꯖꯤꯛ ꯁꯤ ꯑꯗꯨꯝ ꯁꯤꯌꯔ ꯇꯧꯃꯤꯟꯅꯅꯤꯀꯣ꯫ ꯑꯗꯨꯗꯤ ꯍꯧꯖꯤꯛ ꯁꯤꯒꯤꯁꯤ ꯑꯩꯈꯣꯏ ꯅꯁꯥꯅ ꯌꯦꯡꯉꯨꯀꯣ꯫ ꯀ꯭ꯌꯨꯕꯁꯤ ꯄꯨꯟꯅ ꯅꯤꯄꯥꯟ ꯊꯝꯃ ꯌꯦꯡꯉꯨ꯫ ꯑꯗꯨꯗ ꯀꯣꯔꯅꯔ ꯑꯃ ꯄꯤꯛ ꯇꯧꯔꯣ, ꯑꯗꯨꯒ ꯀ꯭ꯌꯨꯕ ꯀꯌꯥ ꯁꯤꯌꯔ ꯇꯧꯒꯦ ꯌꯦꯡꯉꯨ꯫ ꯍꯧꯖꯤꯛ ꯁꯤꯒꯤ ꯀꯣꯔꯅꯔꯁꯦ ꯍꯧꯖꯤꯛ ꯀ꯭ꯌꯨꯕ ꯀꯌꯥ ꯁꯤꯌꯔ ꯇꯧꯔꯦ? ꯃꯉꯥ ꯇꯧꯔꯦꯀꯣ꯫ ꯍꯧꯖꯤꯛ ꯁꯤꯗ ꯑꯃꯁꯨ ꯂꯩ ꯀ꯭ꯌꯨꯕꯤꯛ, ꯌꯥꯅꯤꯀꯣ? ꯑꯗꯨꯗꯤ ꯍꯧꯖꯤꯛ ꯀ꯭ꯌꯨꯕ ꯀꯌꯥ ꯁꯤꯌꯔ ꯇꯧꯔꯦ? ꯇꯔꯨꯛ ꯁꯤꯌꯔ ꯇꯧꯔꯦ꯫ ꯁꯤꯒ ꯁꯤꯗꯁꯨ ꯀ꯭ꯌꯨꯕ ꯑꯃ ꯂꯩꯅꯤꯀꯣ꯫ ꯑꯩ ꯕ꯭ꯂꯨꯅ ꯌꯦꯛꯏꯁꯤꯅꯤꯀꯣ, ꯈꯤꯇꯪ ꯄꯤꯛꯂꯞ ꯌꯦꯛꯑꯦ꯫ ꯁꯤꯗꯁꯨ ꯀ꯭ꯌꯨꯕ ꯑꯃ ꯁꯤꯌꯥꯔ ꯇꯧꯒꯅꯤ꯫ ꯁꯣꯝꯗꯁꯨ ꯑꯃꯃꯨꯛ ꯂꯩꯁꯤꯜꯂꯛꯀꯅꯦꯕꯀꯣ, ꯃꯤꯟꯁ ꯁꯤꯒꯁꯨ, ꯁꯤꯒꯤ ꯀꯣꯔꯅꯔꯁꯤꯒ ꯁꯤꯌꯥꯔ ꯇꯧꯒꯅꯤ꯫ ꯑꯗꯨꯗꯤ ꯌꯦꯡꯉꯨꯀꯣ, ꯃꯥꯏ ꯀꯟꯇ꯭ꯔꯤꯕ꯭ꯌꯨꯁꯟꯁꯦ ꯀꯣꯔꯅꯔ ꯑꯃꯒꯤ, ꯌꯥꯏꯀꯣ, ꯁꯤ ꯌꯦꯡꯉꯣ, ꯀꯟꯇ꯭ꯔꯤꯕ꯭ꯌꯨꯁꯟꯅꯤꯀꯣ ꯑꯩꯅ ꯏꯗꯣꯏꯁꯦ꯫ ꯀꯣꯔꯅꯔ ꯑꯃ, ꯀ꯭ꯌꯨꯕ ꯑꯃꯒꯤ ꯀꯣꯔꯅꯔ ꯑꯃ, ꯀ꯭ꯌꯨꯕ ꯀꯌꯥꯅ ꯁꯤꯌꯥꯔ ꯇꯧꯔꯦ? ꯅꯤꯄꯥꯟꯅ ꯁꯤꯌꯥꯔ ꯇꯧꯔꯦꯕ꯫ ꯌꯥꯔꯦꯀꯣ, ꯁꯤ ꯀꯟꯇ꯭ꯔꯤꯕ꯭ꯌꯨꯁꯟꯅꯤꯀꯣ ꯑꯩꯅ ꯏꯔꯤꯁꯤꯡꯁꯦ ꯁꯤꯗ꯫ ꯀꯟꯇ꯭ꯔꯤꯕ꯭ꯌꯨꯁꯟꯅꯦ ꯑꯩ ꯁꯤꯗ ꯏꯔꯛꯏꯁꯦ꯫ ꯀꯣꯔꯅꯔ ꯑꯃ, ꯀ꯭ꯌꯨꯕ ꯑꯃꯒꯤ ꯀꯣꯔꯅꯔ ꯑꯃ, ꯀ꯭ꯌꯨꯕ ꯀꯌꯥꯅ ꯁꯤꯌꯥꯔ ꯇꯧꯅꯦꯕ? ꯅꯤꯄꯥꯟ, ꯑꯗꯨꯅ 1/8꯫ ꯌꯥꯔꯦꯀꯣ, ꯆꯞ ꯃꯥꯟꯅꯅ ꯁꯤꯒꯤ ꯀ꯭ꯌꯨꯕ ꯑꯃꯒꯤ ꯐꯤꯕꯥꯜ, ꯃꯤꯟꯁ ꯑꯦꯖ ꯍꯥꯏꯁꯦ, ꯅꯪ ꯅꯁꯥꯅ ꯀ꯭ꯌꯨꯕ ꯂꯧꯔꯒ ꯌꯦꯡꯖꯧꯀꯣ꯫ ꯑꯗꯨꯏ ꯃꯇꯝꯗ ꯀ꯭ꯌꯨꯕ ꯑꯃꯒꯤ ꯑꯦꯖ ꯑꯃ ꯀꯣ, ꯀ꯭ꯌꯨꯕ ꯀꯌꯥ ꯁꯤꯌꯥꯔ ꯇꯧꯅꯤ? ꯀ꯭ꯌꯨꯕ ꯃꯔꯤ ꯁꯤꯌꯥꯔ ꯇꯧꯔꯛꯀꯅꯦꯕ꯫ ꯌꯥꯏꯀꯣ, ꯑꯩ ꯉꯁꯥꯏꯗꯣ ꯁꯤꯒꯤ ꯐꯤꯕꯥꯜꯁꯦ ꯍꯥꯏꯔꯣ, ꯌꯥꯕ꯭ꯔꯥ? ꯁꯤꯒꯤ ꯀ꯭ꯌꯨꯕꯁꯤꯒꯤ ꯃꯅꯨꯡꯗ ꯁꯨꯃꯥꯏꯅ ꯂꯩꯔꯝꯒꯅꯤꯀꯣ꯫ ꯑꯩꯅ ꯌꯦꯛꯄꯁꯤ 3D ꯑꯣꯏꯕꯅꯤꯅ ꯑꯩꯅ ꯅꯨꯡꯉꯥꯏꯇꯕꯩꯅꯤꯀꯣ, ꯁꯨꯃꯥꯏꯅ ꯌꯦꯛꯑꯒꯦ꯫ ꯁꯤ ꯀ꯭ꯌꯨꯕꯅꯤ, ꯌꯥꯕ꯭ꯔꯥ? ꯍꯧꯖꯤꯛ ꯁꯤ ꯀ꯭ꯌꯨꯕꯅꯦꯕ꯫ ꯁꯤꯒꯤ ꯐꯤꯕꯥꯜꯁꯦ ꯀ꯭ꯌꯨꯕ ꯀꯌꯥ ꯁꯤꯌꯥꯔ ꯇꯧꯅꯤ ꯌꯦꯡꯉꯨ꯫ ꯁꯤꯗꯁꯨ ꯀ꯭ꯌꯨꯕ ꯑꯃ ꯂꯩꯔꯝꯒꯅꯤ꯫ ꯌꯥꯏꯀꯣ? ꯑꯩꯅ ꯍꯧꯖꯤꯛ ꯍꯥꯏꯔꯤꯁꯦ ꯁꯤꯒꯤ ꯑꯦꯖꯁꯤꯕꯨꯅꯤꯀꯣ, ꯁꯤꯒꯤ ꯑꯦꯖꯁꯦ ꯍꯧꯖꯤꯛ ꯀ꯭ꯌꯨꯕ ꯀꯌꯥ ꯁꯤꯌꯥꯔ ꯇꯧꯔꯦ? ꯑꯅꯤ ꯁꯤꯌꯥꯔ ꯇꯧꯔꯦ꯫ ꯁꯤꯒ ꯆꯞ ꯃꯥꯟꯅꯅ ꯁꯤ ꯃꯊꯛꯇꯁꯨ ꯀ꯭ꯌꯨꯕ ꯑꯃ ꯂꯩꯒꯅꯦꯕ꯫ ꯎꯕ ꯉꯝꯃꯤꯀꯣ? ꯀ꯭ꯌꯨꯕ ꯑꯃ ꯁꯨꯃꯥꯏꯅ ꯂꯩꯒꯅꯦꯕ꯫ ꯌꯥꯔꯕ꯭ꯔꯥ? ꯑꯗꯨꯗꯤ ꯍꯧꯖꯤꯛ ꯁꯤꯒꯤ ꯐꯤꯕꯥꯜꯁꯦ ꯀ꯭ꯌꯨꯕ ꯀꯌꯥ ꯁꯤꯌꯥꯔ ꯇꯧꯔꯦ? ꯀ꯭ꯌꯨꯕ ꯑꯍꯨꯝ ꯁꯤꯌꯥꯔ ꯇꯧꯔꯦꯕ꯫ ꯆꯞ ꯃꯥꯟꯅꯅ ꯁꯤꯒꯤ ꯃꯊꯛꯇꯁꯨ ꯀ꯭ꯌꯨꯕ ꯑꯃ ꯂꯩꯔꯝꯒꯅꯦꯕ꯫ ꯂꯩꯔꯝꯒꯅꯤꯀꯣ? ꯑꯗꯨꯒ ꯁꯤꯒꯤ ꯐꯤꯕꯥꯜꯁꯦ ꯍꯧꯖꯤꯛꯇꯤ ꯀ꯭ꯌꯨꯕ ꯀꯌꯥ ꯁꯤꯌꯥꯔ ꯇꯧꯔꯦ? ꯑꯣꯚꯔꯑꯣꯜ ꯀ꯭ꯌꯨꯕ ꯃꯔꯤ ꯁꯤꯌꯥꯔ ꯇꯧꯅꯦꯕ꯫ ꯌꯥꯔꯦꯀꯣ? ꯑꯗꯨꯒ ꯕꯣꯗꯤ ꯁꯦꯟꯇꯔꯗꯤ ꯃꯅꯨꯡꯗ ꯂꯩꯈꯤꯒꯗꯕ ꯄꯣꯠꯅꯦ꯫ ꯃꯅꯨꯡꯗ ꯂꯩꯕ ꯄꯣꯠꯇꯨꯗꯤ ꯀ꯭ꯌꯨꯕ ꯑꯇꯣꯞꯄꯒ ꯁꯤꯌꯔ ꯇꯧꯔꯔꯣꯏꯀꯣ꯫ ꯑꯗꯨꯅ ꯃꯥꯏ ꯀꯟꯇ꯭ꯔꯤꯕ꯭ꯌꯨꯁꯟ ꯀꯌꯥ ꯑꯣꯏꯔꯅꯤ? 1 ꯑꯗꯨꯝ ꯑꯣꯏꯔꯅꯤ꯫ ꯌꯥꯔꯦꯀꯣ? ꯑꯗꯨꯒ ꯅꯦꯛꯁꯇ ꯌꯦꯡꯉꯣ꯫ ꯐꯦꯁ ꯁꯦꯟꯇꯔ ꯍꯥꯏꯕꯅꯤ꯫ ꯐꯦꯁ ꯄꯨꯟꯅ ꯀꯌꯥꯅꯣ? ꯇꯔꯨꯛ꯫ ꯑꯗꯨꯗꯤ ꯐꯦꯁ ꯑꯃꯗꯤ ꯀ꯭ꯌꯨꯕ ꯀꯌꯥ ꯁꯤꯌꯔ ꯇꯧꯅꯤ? ꯌꯦꯡꯉꯣꯀꯣ꯫ ꯁꯄꯣꯁ ꯑꯩ ꯁꯤꯗ ꯀ꯭ꯌꯨꯕ ꯑꯃ ꯂꯧꯔꯦ꯫ ꯍꯧꯖꯤꯛ ꯁꯤꯒꯤ ꯐꯦꯁ, ꯑꯩꯅ ꯁꯤ ꯀꯂꯔ ꯇꯧꯔꯤꯕ ꯐꯦꯁꯁꯤ ꯌꯦꯡꯉꯨꯀꯣ꯫ ꯁꯤ ꯀꯂꯔ ꯇꯧꯔꯦ ꯈꯜꯂꯣ꯫ ꯁꯤꯒꯤ ꯐꯦꯁꯁꯦ, ꯁꯤ ꯀ꯭ꯌꯨꯕ ꯑꯃ ꯁꯨꯃꯥꯏꯅ ꯊꯝꯃꯛꯄ ꯃꯇꯝꯗ, ꯍꯧꯖꯤꯛ ꯀ꯭ꯌꯨꯕ ꯀꯌꯥ ꯁꯤꯌꯔ ꯇꯧꯏ? ꯑꯅꯤ ꯁꯤꯌꯔ ꯇꯧꯅꯤꯀꯣ꯫ ꯑꯗꯨꯅ ꯐꯦꯁ ꯑꯃꯁꯦ ꯀ꯭ꯌꯨꯕ ꯀꯌꯥ ꯁꯤꯌꯔ ꯇꯧꯅꯤ? ꯑꯅꯤ ꯁꯤꯌꯔ ꯇꯧꯅꯦꯕ꯫ ꯌꯥꯔꯦꯀꯣ? ꯕꯣꯗꯤ ꯗꯥꯏꯒꯣꯅꯦꯜꯗꯤ, ꯕꯣꯗꯤ ꯗꯥꯏꯒꯣꯅꯦꯜ ꯃꯔꯤꯅꯤ, ꯀ꯭ꯌꯨꯕ ꯀꯌꯥ ꯁꯤꯌꯔ ꯇꯧꯅꯤ? ꯀ꯭ꯌꯨꯕ ꯃꯁꯥ ꯃꯊꯟꯇ ꯑꯗꯨꯝ ꯁꯤꯌꯔ ꯇꯧꯔꯅꯤ꯫ ꯁꯨꯃꯥꯏꯅ ꯀꯟꯇ꯭ꯔꯤꯕ꯭ꯌꯨꯁꯟ꯫ ꯌꯥꯔꯅꯤꯀꯣ? ꯅꯦꯛꯁꯇ ꯉꯁꯥꯏꯒꯤ ꯇꯥꯏꯞꯁ ꯑꯣꯐ ꯌꯨꯅꯤꯠ ꯁꯦꯜꯗ ꯑꯃꯨꯛ ꯂꯥꯛꯑꯣ꯫ ꯌꯨꯅꯤꯠ ꯁꯦꯜꯗ ꯃꯥꯒꯤ ꯁꯤꯝꯄꯜ ꯀ꯭ꯌꯨꯕꯤꯛ ꯌꯨꯅꯤꯠ ꯁꯦꯜꯗꯀꯣ, ꯁꯤꯝꯄꯜ ꯀ꯭ꯌꯨꯕꯤꯛ ꯌꯨꯅꯤꯠ ꯁꯦꯜꯒꯤ number of particles per unit cell ꯌꯦꯡꯗꯣꯏꯅꯤꯀꯣ꯫ For simple cubic unit ꯁꯦꯜꯒꯤ, ꯁꯤꯝꯄꯜ ꯀ꯭ꯌꯨꯕꯤꯛ ꯌꯨꯅꯤꯠ ꯁꯦꯜ ꯍꯥꯏꯗꯤ ꯀꯔꯤ ꯍꯥꯏ? ꯄꯥꯔꯇꯤꯀꯜꯗꯨ ꯀꯥꯏꯗ ꯌꯥꯎꯅꯤ ꯍꯥꯏ? ꯀꯣꯔꯅꯔꯗ ꯈꯛꯇ ꯌꯥꯎꯅꯤ ꯍꯥꯏꯀꯣ꯫ ꯁꯤꯒꯤ Z, Z means rank of unit cell ꯀꯌꯥ ꯇꯥꯔꯅꯤ ꯌꯦꯡꯗꯣꯏꯅꯦ꯫ ꯄꯥꯔꯇꯤꯀꯜꯗꯨ ꯁꯤꯝꯄꯜ ꯌꯨꯅꯤꯠ ꯁꯦꯜ ꯑꯣꯏꯔꯒꯗꯤ ꯀꯣꯔꯅꯔ ꯈꯛꯇꯗ ꯌꯥꯎꯅꯤ ꯍꯥꯏꯕꯅꯤ꯫ ꯑꯗꯨꯗꯤ ꯀꯣꯔꯅꯔ ꯀꯌꯥ ꯂꯩ? ꯅꯤꯄꯥꯟ꯫ ꯃꯥꯒꯤ ꯀꯟꯇ꯭ꯔꯤꯕ꯭ꯌꯨꯁꯟ ꯀꯌꯥꯅꯣ ꯁꯤꯗ? 1/8꯫ ꯑꯗꯨꯗꯤ 1/8 ꯀꯌꯥ ꯇꯥꯔꯅꯤ? 1꯫ Means rank of simple cubic unit cell ꯀꯌꯥ ꯑꯣꯏꯔꯅꯤ? 1꯫ ꯌꯥꯔꯦꯀꯣ? ꯆꯞ ꯃꯥꯟꯅꯅ ꯐꯦꯁ ꯁꯦꯟꯇꯔ, ꯐꯦꯁ ꯁꯦꯟꯇꯔꯗꯗꯤ Z ꯀꯌꯥ ꯑꯣꯏꯒꯅꯤ ꯊꯤꯔꯣ ꯀꯣ꯫ Z means face ꯁꯦꯟꯇꯔꯗꯗꯤ corner plus face centre ꯍꯥꯏꯕꯅꯤ꯫ ꯀꯣꯔꯅꯔ ꯅꯤꯄꯥꯟ, ꯃꯥꯏ ꯀꯟꯇ꯭ꯔꯤꯕ꯭ꯌꯨꯁꯟ ꯀꯌꯥꯅꯣ? 1/8 ꯄ꯭ꯂꯁ ꯐꯦꯁ ꯁꯦꯟꯇꯔ ꯀꯌꯥꯅꯣ? ꯇꯔꯨꯛ꯫ ꯐꯦꯁ ꯑꯃꯒꯤ ꯀꯟꯇ꯭ꯔꯤꯕ꯭ꯌꯨꯁꯟ ꯀꯌꯥꯅꯣ? 1/2꯫ ꯌꯥꯔꯕ꯭ꯔꯥ? ꯐꯦꯁ ꯁꯦꯟꯇꯔ꯫ ꯑꯗꯨꯗꯤ Zꯀꯤ ꯚꯦꯂꯨ ꯀꯌꯥ ꯇꯥꯔꯅꯤ? 4꯫ ꯈꯪꯉꯨꯏꯀꯣ? ꯅꯦꯛꯁꯇ ꯅꯝꯕꯔ 3ꯗ ꯕꯣꯗꯤ ꯁꯦꯟꯇꯔ ꯍꯥꯏꯔꯣ꯫ ꯕꯣꯗꯤ ꯁꯦꯟꯇꯔ Zꯀꯤ ꯚꯦꯂꯨ ꯀꯌꯥ ꯇꯥꯅꯤ ꯌꯦꯡꯉꯣ꯫ Z equal to body ꯁꯦꯟꯇꯔꯗꯗꯤ corner plus body centre ꯍꯥꯏꯕꯅꯤ꯫ ꯀꯣꯔꯅꯔ ꯀꯌꯥ ꯌꯥꯎꯏ? 8꯫ ꯀꯟꯇ꯭ꯔꯤꯕ꯭ꯌꯨꯁꯟ ꯀꯌꯥꯅꯣ? 1/8꯫ ꯄ꯭ꯂꯁ ꯕꯣꯗꯤ ꯁꯦꯟꯇꯔ ꯀꯌꯥꯅꯣ? 1꯫ ꯀꯟꯇ꯭ꯔꯤꯕ꯭ꯌꯨꯁꯟ ꯀꯌꯥꯅꯣ? 1꯫ Zꯀꯤ ꯚꯦꯂꯨ ꯀꯌꯥ ꯇꯥꯔꯅꯤ? 2꯫ ꯁꯤ ꯈꯪꯒꯗꯕꯅꯤꯀꯣ꯫ ꯑꯦꯕ꯭ꯔꯤ ꯌꯨꯅꯤꯠ ꯁꯦꯜꯒꯤ Zꯀꯤ ꯚꯦꯂꯨ ꯈꯪꯕ ꯗꯔꯀꯥꯔ ꯑꯣꯏ꯫ ꯁꯣ ꯁꯤꯝꯄꯜ ꯀ꯭ꯌꯨꯕꯤꯛ ꯁꯦꯜꯒꯤ ꯀꯌꯥ? Zꯀꯤ ꯚꯦꯂꯨ 1꯫ ꯐꯦꯁ ꯁꯦꯟꯇꯔꯒꯤ ꯀꯌꯥ? 4꯫ ꯕꯣꯗꯤ ꯁꯦꯟꯇꯔꯒꯤ ꯀꯌꯥ? 3꯫ Then ꯉꯁꯥꯏꯒꯤ ꯑꯦꯟ ꯐꯦꯁ ꯁꯦꯟꯇꯔꯗꯨ ꯌꯦꯡꯉꯁꯤꯀꯣ꯫ ꯑꯦꯟ ꯁꯦꯟꯇꯔꯒꯤ ꯀꯌꯥ ꯑꯣꯏꯅꯤ ꯌꯦꯡꯉꯣ꯫ N centre Z equal to, N centre ꯍꯥꯏꯗꯤ corner plus two opposite end face ꯍꯥꯏꯕꯅꯤꯀꯣ꯫ ꯑꯗꯨꯗꯤ ꯁꯤꯗ ꯀꯣꯔꯅꯔ 8, ꯀꯟꯇ꯭ꯔꯤꯕ꯭ꯌꯨꯁꯟ ꯀꯌꯥ? 8 ꯄ꯭ꯂꯁ ꯇꯨ ꯑꯣꯄꯣꯖꯤꯠ ꯑꯦꯟ ꯐꯦꯁꯅꯤ꯫ ꯐꯦꯁꯅ ꯁꯤꯁꯨ ꯀꯟꯇ꯭ꯔꯤꯕ꯭ꯌꯨꯁꯟ ꯀꯌꯥ ꯂꯩꯔꯝꯒꯅꯤ? 1/2꯫ ꯏꯀ꯭ꯋꯦꯜ ꯇꯨ ꯀꯌꯥ ꯇꯥꯔꯅꯤ? ꯁꯤꯁꯨ 2꯫ ꯑꯗꯨꯅ Zꯀꯤ ꯚꯦꯂꯨ ꯁꯤ ꯈꯪꯕ ꯗꯔꯀꯥꯔ ꯑꯣꯏꯀꯣ꯫ ꯀꯥꯜꯀꯨꯂꯦꯁꯟ ꯑꯣꯐ ꯗꯦꯟꯁꯤꯇꯤꯗ ꯗꯔꯀꯥꯔ ꯇꯥꯔꯛꯀꯅꯤ ꯁꯤꯁꯤꯡꯁꯦ꯫ ꯁ꯭ꯀ꯭ꯔꯤꯟꯁꯣꯠ ꯂꯧꯔꯣ꯫ ꯌꯥꯔꯅꯤꯀꯣ? ꯑꯗꯨꯗꯤ ꯑꯩ ꯁꯤꯗ ꯁꯃꯔꯥꯏꯁ ꯇꯧꯔꯒ ꯁꯤꯗ ꯁꯃꯔꯥꯏꯁ ꯇꯧꯔꯒ ꯑꯩ ꯇꯦꯕꯜꯒꯤ ꯐꯣꯝꯗ ꯏꯔꯛꯀꯦꯀꯣ꯫ ꯇꯦꯕꯜꯒꯤ ꯐꯣꯝꯗ꯫ ꯌꯨꯅꯤꯠ ꯁꯦꯜ ꯂꯩꯔꯦ, ꯃꯥꯒꯤ ꯑꯦꯔꯦꯟꯖꯃꯦꯟ, ꯑꯦꯇꯣꯝꯒꯤ ꯑꯦꯔꯦꯟꯖꯃꯦꯟ꯫ ꯁꯤꯗ Zꯀꯤ ꯚꯦꯂꯨ ꯃꯤꯟꯁ ꯔꯦꯡꯛꯇꯣ, ꯔꯦꯡꯛ ꯌꯥꯕ꯭ꯔꯥ? ꯅꯝꯕꯔ 1ꯗ ꯀꯅꯥ ꯇꯧꯒꯦ? ꯁꯤꯝꯄꯜ ꯀ꯭ꯌꯨꯕꯤꯛ ꯀꯣ, ꯁꯤꯝꯄꯜ ꯀ꯭ꯌꯨꯕꯤꯛ꯫ ꯁꯤꯝꯄꯜ ꯀ꯭ꯌꯨꯕꯤꯛ ꯍꯥꯏꯗꯤ ꯑꯦꯔꯦꯟꯖꯃꯦꯟꯗꯨ ꯀꯥꯏꯗ ꯂꯩ? ꯀꯣꯔꯅꯔ ꯈꯛꯇꯅꯅꯤꯀꯣ, only at corner, only at corner means ꯀꯃꯥꯏꯅ ꯍꯣꯠꯈꯤ? 8 into my contribution 1 by 8, that means Zꯀꯤ value ꯀꯌꯥ? 1꯫ ꯅꯝꯕꯔ 2ꯗ ꯀꯅꯥ ꯂꯩ? ꯐꯦꯁ ꯁꯦꯟꯇꯔ, ꯑꯩ FC ꯏꯔꯒꯦꯀꯣ꯫ ꯐꯦꯁ ꯁꯦꯟꯇꯔꯗ ꯀꯣꯔꯅꯔ ꯄ꯭ꯂꯁ ꯐꯦꯁ ꯁꯦꯟꯇꯔ ꯍꯥꯏꯕꯅꯤ꯫ ꯀꯣꯔꯅꯔꯒꯤ 8, ꯀꯟꯇ꯭ꯔꯤꯕ꯭ꯌꯨꯁꯟ ꯀꯌꯥ? 1 by 8, plus face centre ꯀꯌꯥ? 6, ꯀꯟꯇ꯭ꯔꯤꯕ꯭ꯌꯨꯁꯟ ꯀꯌꯥ? 1 ꯕꯥꯏ 2꯫ ꯑꯗꯨꯗꯤ Zꯀꯤ ꯚꯦꯂꯨ ꯀꯌꯥ ꯇꯥꯒꯦ? 4꯫ Next, body centre. Body centre, body centre means corner plus body centre. ꯀꯣꯔꯅꯔꯒꯤ ꯀꯌꯥ? 8, ꯀꯟꯇ꯭ꯔꯤꯕ꯭ꯌꯨꯁꯟ ꯀꯌꯥ? 1 ꯕꯥꯏ 8, ꯄ꯭ꯂꯁ ꯕꯣꯗꯤ ꯁꯦꯟꯇꯔ ꯀꯌꯥ? 1, ꯀꯟꯇ꯭ꯔꯤꯕ꯭ꯌꯨꯁꯟ ꯀꯌꯥ? 1꯫ Zꯀꯤ ꯚꯦꯂꯨ ꯀꯌꯥ? 2꯫ ꯅꯦꯛꯁꯇ, ꯑꯦꯟ ꯁꯦꯟꯇꯔ ꯀꯣ, end centre means corner plus two opposite end face ꯍꯥꯏꯕꯅꯤꯀꯣ꯫ ꯑꯩ ꯑꯦꯟ ꯐꯦꯁꯇꯨ EC ꯍꯥꯏ, ꯑꯦꯟ ꯐꯦꯁ EF ꯍꯥꯏꯔꯒꯦꯀꯣ꯫ Two opposite end face, ꯀꯣꯔꯅꯔꯒꯤ 8, contribution ꯀꯌꯥ? 1 ꯕꯥꯏ 8, ꯄ꯭ꯂꯁ 2 ꯏꯟꯇꯨ ꯐꯦꯁꯀꯤ 1 ꯕꯥꯏ 2꯫ ꯁꯤꯁꯨ Zꯀꯤ ꯚꯦꯂꯨ ꯀꯌꯥ? 2꯫ ꯁꯣ, ꯁꯤꯅ ꯁꯃꯔꯥꯏꯁ ꯇꯧꯕꯅꯤꯀꯣ ꯍꯧꯖꯤꯛ ꯇꯧꯈꯤꯁꯤꯡꯗꯣ꯫ ꯁꯣ, ꯉꯁꯤꯒꯤꯗꯤ ꯑꯁꯨꯋꯥꯏꯗ ꯂꯣꯏꯁꯤꯜꯂꯁꯤꯀꯣ꯫ ꯅꯦꯛꯁ ꯚꯤꯗꯤꯑꯣꯗ, ꯅꯦꯛꯁ ꯄꯥꯔꯠꯇ ꯑꯩꯈꯣꯏꯅ ꯁꯤꯗ ꯕꯦꯁ ꯇꯧꯕ ꯅ꯭ꯌꯨꯃꯔꯤꯀꯦꯜꯁ ꯍꯣꯠꯄꯗꯨ ꯌꯦꯡꯁꯤꯀꯣ꯫ ꯁꯣ, ꯂꯣꯏꯁꯤꯜꯂꯁꯤ꯫ Thank you all.